ꯐꯥꯎꯗ ꯀꯣꯍꯦꯔꯦꯟ ꯄꯣꯂꯤꯁꯤ ꯑꯝꯇ ꯂꯩꯔꯝꯗꯦ꯫ IDPꯁꯤꯡꯒꯤ ꯄꯣꯠꯁꯦ ꯀꯌꯥꯝ ꯊꯤꯅ ꯀꯦꯖꯨꯋꯦꯜ ꯑꯣꯏꯒꯦꯗꯅꯦ, ꯁꯤꯔꯤꯌꯁꯅꯦꯁ ꯌꯥꯝ ꯌꯥꯎꯗꯅ ꯏꯆꯥ ꯏꯔꯩ ꯆꯥꯆꯦꯔꯩ ꯃꯌꯥꯝꯁꯦ ꯑꯋꯥꯠ ꯑꯄꯥꯁꯦ ꯀꯩꯅꯣꯅ ꯌꯦꯡꯁꯤꯟꯕꯒꯤ ꯉꯝꯗꯦꯁꯦ꯫ ꯖꯨꯂꯥꯏꯒꯤ ꯇꯥꯡ 12ꯗ ꯄꯥꯡꯊꯣꯛꯄ 2015ꯒꯤ ꯍꯟꯗꯛꯀꯤꯅꯤꯀꯣ, 2025ꯀꯤ ꯖꯨꯂꯥꯏꯗ ꯄꯥꯡꯊꯣꯛꯈꯤꯕ ꯃꯤꯇꯤꯡ ꯑꯃꯗ ꯀꯩ ꯍꯥꯏꯗ, ꯍꯧꯖꯤꯛ ꯐꯥꯎꯕꯗ ꯀꯩꯗꯧꯒꯦꯗ, total number of partially displaced or fully displacedꯀꯤ ꯃꯁꯤꯡꯁꯦ ꯚꯦꯛ ꯑꯣꯏꯅ ꯍꯧꯖꯤꯛ ꯐꯥꯎ ꯂꯩꯔꯤ꯫ ꯚꯦꯔꯤꯐꯥꯏ ꯇꯧꯔꯒ ꯏꯐꯦꯛꯇꯤꯚ ꯑꯣꯏꯅ ꯑꯩꯈꯣꯏꯁꯦ ꯚꯦꯂꯤꯗꯦꯠ ꯑꯦꯀ꯭ꯌꯨꯔꯦꯠ ꯗꯥꯇꯥ ꯑꯃ ꯂꯩꯅꯕ ꯍꯣꯠꯅꯒꯗꯕꯅꯤ ꯍꯥꯏꯗꯅ ꯒꯚꯔꯟꯃꯦꯟꯠꯀꯤ ꯆꯦ ꯌꯥꯎꯔꯤꯕꯁꯦ꯫ This is 12 July 2025. ꯃꯦꯒꯤ ꯇꯥꯡ 3ꯗꯒꯤ 2023ꯗꯒꯤꯅ ꯆꯍꯤ 2 ꯍꯦꯜꯂꯛ ꯐꯥꯎꯕ ꯃꯇꯝꯗ ꯑꯣꯐꯤꯁꯤꯌꯦꯜ ꯗꯣꯀꯨꯃꯦꯟꯗ ꯀꯩ ꯍꯥꯏꯗꯦꯗ, ꯂꯩꯔꯤꯕ IDP ꯃꯁꯤꯡꯁꯦ ꯑꯦꯀ꯭ꯌꯨꯔꯦꯠꯂꯤ ꯚꯦꯔꯤꯐꯥꯏ ꯇꯧꯕ ꯑꯃ ꯃꯊꯧ ꯇꯥꯏ꯫ ꯃꯁꯤ ꯐꯖꯅ ꯂꯩꯇ꯭ꯔꯤ, ꯍꯧꯖꯤꯛ ꯐꯥꯎꯕ ꯚꯦꯛ ꯑꯣꯏꯗꯨꯅ ꯂꯩꯔꯤ ꯍꯥꯏꯔꯤꯅꯦ꯫ ꯃꯦ 23, 2024ꯒꯤ ꯃꯦ, 2025ꯀꯤ ꯃꯦ, ꯆꯍꯤ 2 ꯁꯨꯔ ꯐꯥꯎꯕꯗ IDP ꯃꯁꯤꯡꯁꯦ ꯀꯌꯥꯅꯣ, ꯃꯈꯣꯏꯁꯦ ꯄꯥꯔꯁꯤꯌꯦꯜꯂꯤ ꯗꯤꯁꯄ꯭ꯂꯦꯁ ꯑꯣꯏꯁꯤꯅ ꯀꯌꯥꯅꯣ ꯍꯥꯏꯕꯒꯤ ꯗꯥꯇꯥ ꯂꯩꯇꯦ꯫ ꯁꯦ ꯕꯤꯃꯣꯜꯅ ꯍꯥꯏꯖꯅꯕ ꯅꯠꯇꯦ, ꯒꯚꯔꯟꯃꯦꯟꯠ ꯑꯣꯐ ꯃꯅꯤꯄꯨꯔꯒꯤ ꯆꯦꯒꯤ ꯃꯤꯇꯤꯡꯒꯤ ꯃꯤꯅꯠꯇ ꯌꯥꯎꯔꯤꯕ꯫ ꯍꯧꯖꯤꯛ ꯐꯥꯎꯕ ꯚꯦꯛ ꯑꯣꯏꯅ ꯂꯩ꯫ ꯑꯗꯣ ꯃꯁꯥꯅ ꯃꯊꯧꯗꯥꯡ ꯐꯖꯅ ꯄꯥꯡꯊꯣꯛꯄ CM ꯑꯃꯅ, ꯍꯣꯝ ꯃꯤꯅꯤꯁꯇꯔ ꯑꯃꯒꯗꯤ ꯏꯔꯥꯡꯁꯦ ꯀꯃꯥꯏꯅ ꯀꯟꯇ꯭ꯔꯣꯜ ꯇꯧꯔꯒ ꯈꯪꯍꯧꯗꯕ ꯉꯝꯍꯧꯗꯕꯒꯤ ꯃꯊꯛꯇ ꯆꯍꯤ 2ꯗ IDPꯁꯤꯡꯁꯤꯒꯤ ꯃꯄꯨꯟꯁꯤꯁꯦ ꯀꯃꯥꯏꯅ ꯂꯦꯜꯂꯤ ꯍꯥꯏꯗ ꯀꯤꯍꯟ ꯈꯣꯠꯍꯟꯗꯅ ꯄꯦꯟꯗꯕ ꯑꯄꯥꯝ ꯄꯥꯝꯗ ꯍꯥꯏꯕ ꯉꯝꯍꯟꯗꯕꯒꯤ ꯃꯊꯛꯇ, this is a proof that they have been so casual. ꯀꯌꯥꯝ ꯊꯑꯣꯏꯗꯅ ꯂꯩꯔꯝꯃꯒꯦꯗ, ꯃꯁꯤꯡ ꯐꯥꯎꯕ ꯆꯞ ꯆꯥꯅ ꯂꯧꯕ ꯉꯝꯗꯦ, ꯗꯥꯇꯥꯁꯦ ꯚꯦꯛ ꯑꯣꯏ ꯍꯥꯏꯁꯦ ꯒꯚꯔꯟꯃꯦꯟꯠ ꯑꯣꯐ ꯃꯅꯤꯄꯨꯔꯒꯤ ꯆꯦꯅꯦꯕꯁꯦ꯫